and style. ꯑꯩꯈꯣꯏꯁꯦ ꯇꯥꯏꯝꯁ ꯑꯣꯐ ꯃꯅꯤꯄꯨꯔꯗꯒꯤ ꯂꯥꯛꯆꯕꯅꯦ꯫ ꯏꯆꯦꯒꯤ ꯏꯟꯇꯔꯚ꯭ꯌꯨ ꯃꯆꯥ ꯑꯃꯇꯪ ꯇꯧꯖꯒꯦꯅ꯫ ꯑꯩꯈꯣꯏꯒꯤ ꯂꯪꯆꯥꯛ ꯆꯥꯛꯏꯕ ꯈꯣꯠꯂꯤꯕꯁꯤꯡꯁꯦ, ꯁꯤꯒꯤ ꯃꯇꯥꯡꯁꯤꯗ ꯈꯪꯖꯒꯦꯅ ꯂꯥꯛꯆꯕꯅꯦ꯫ ꯑꯧ, ꯌꯥꯏꯌꯦ, ꯂꯥꯛꯑꯣ, ꯌꯥꯝ ꯅꯨꯡꯉꯥꯏꯔꯦ꯫ ꯍꯣꯏ, ꯏꯆꯦ꯫ ꯏꯆꯦ, ꯁ꯭ꯋꯥꯏꯁꯤꯗ ꯐꯝꯖꯜꯂꯒꯦꯀꯣ꯫ ꯃꯁꯤ ꯇꯠꯄꯒꯨꯝꯕꯗꯤ ꯌꯥꯝ ꯇꯧꯒꯟꯗꯕ꯭ꯔꯥ ꯆꯥꯛꯄ? ꯇꯠꯀꯟꯗꯦ꯫ ꯇꯠꯀꯟꯗꯦ꯫ ꯄꯨꯟꯗꯤ ꯈꯔ ꯄꯨꯟꯒꯜꯂꯦ ꯁꯣꯏꯔꯗꯤ꯫ White, we have pink, ꯕ꯭ꯂꯦꯛꯁꯨ ꯌꯥꯎꯔꯦ꯫ ꯑꯗꯒꯤ ꯃꯜꯇꯤ ꯀꯂꯔꯁꯇ ꯐꯖ ꯐꯖꯕ ꯀꯩꯅꯣꯅꯦ, ꯃꯆꯨꯁꯤꯡꯁꯤꯅ ꯁꯥꯔꯛꯄ ꯐꯤꯅꯦ ꯏꯟꯗꯣꯏꯁꯦ꯫ ꯏꯆꯦꯁꯦ ꯆꯥꯛꯄ ꯂꯣꯏꯕꯤꯔꯕ꯭ꯔꯥ ꯍꯧꯖꯤꯛꯁꯦ? ꯆꯥꯛꯄ ꯂꯣꯏꯔꯦ, ꯑꯗꯣ ꯐꯤ ꯁꯥꯒꯦ ꯇꯧꯔꯝꯕ꯫ ꯑꯗꯨꯗꯤ ꯐꯤ ꯁꯥꯕꯔꯣꯝꯗ ꯆꯪꯉꯒ ꯀꯔꯝꯍꯥꯏꯅ ꯁꯥꯔꯤꯕꯅꯣ, ꯃꯥꯒꯤ ꯁꯦꯠꯁꯦ ꯀꯃꯥꯏꯅ ꯇꯧꯕꯅꯣꯗꯣ ꯃꯌꯥꯝ ꯄꯨꯝꯅꯃꯛ ꯌꯦꯡꯃꯤꯟꯅꯔꯨꯔꯁꯤꯅꯦ꯫ ꯏꯆꯦꯁꯦ ꯍꯧꯖꯤꯛ ꯍꯧꯖꯤꯛꯁꯨ ꯑꯩꯈꯣꯏꯒꯤ ꯃꯨꯀꯥ ꯐꯤꯁꯤ ꯀꯟꯅ ꯁꯦꯝ ꯁꯥꯕꯒꯤ ꯊꯕꯛꯁꯤ ꯆꯠꯊꯔꯤ꯫ ꯑꯗꯨꯅ ꯁꯥꯔꯤꯕ ꯐꯤꯁꯤ ꯀꯔꯤ ꯂꯪꯅ ꯁꯥꯔꯤꯕꯅꯣ, ꯑꯗꯨꯒ ꯀꯔꯤ ꯗꯤꯖꯥꯏꯟꯅꯣ ꯍꯥꯏꯕꯗꯨ ꯃꯌꯥꯝ ꯄꯨꯟꯅ ꯑꯃꯨꯛ ꯈꯪꯃꯤꯟꯅꯁꯤ꯫ ꯏꯆꯦ, ꯑꯩꯈꯣꯏ ꯏꯆꯦꯁꯦ ꯍꯧꯖꯤꯛ ꯍꯧꯖꯤꯛꯁꯨ ꯁꯥꯔꯤꯀꯣ꯫ ꯁꯥꯅ ꯁꯥꯅ ꯑꯩꯈꯣꯏꯒꯤ ꯏꯆꯦꯅ ꯁꯥꯔꯤꯕ ꯗꯤꯖꯥꯏꯟꯁꯤ ꯀꯔꯤꯅꯣ, ꯗꯤꯖꯥꯏꯟꯁꯤꯡꯁꯤ ꯃꯇꯧ ꯀꯔꯝꯅ ꯄꯨꯊꯣꯛꯄꯒꯦ, ꯑꯗꯨꯒ ꯀꯔꯤ ꯊꯥꯛꯇ ꯌꯧꯔꯒꯦ, ꯍꯥꯏꯗꯤ ꯂꯩ ꯑꯩꯈꯣꯏ ꯐꯤ ꯁꯥꯔꯤꯁꯤ ꯀꯛꯄ ꯌꯥꯔꯕꯒꯤ ꯁ꯭ꯇꯦꯖꯇ ꯌꯧꯔꯕ꯭ꯔꯥ ꯍꯥꯏꯕꯗꯣ ꯑꯃꯨꯛꯇꯪ ꯈꯪꯖꯒꯦ꯫ ꯗꯤꯖꯥꯏꯟꯁꯦ, ꯐꯤ ꯑꯩꯅ ꯁꯥꯔꯤꯕ ꯂꯩ ꯗꯤꯖꯥꯏꯟꯁꯦ, ꯀꯩꯅꯣ, ꯍꯥꯟꯅꯒꯤ ꯑꯔꯤꯕ ꯂꯩꯔꯝꯕꯁꯨ ꯁꯥꯏ, ꯑꯗꯩꯗꯤ ꯑꯩꯈꯣꯏꯅ ꯗꯤꯖꯥꯏꯟ ꯇꯧꯖꯔꯒꯅꯦ, ꯑꯅꯧꯕꯁꯨ ꯄꯨꯊꯣꯛꯑꯒ ꯁꯥꯖꯩ꯫ ꯑꯗꯣ ꯍꯧꯖꯤꯛ ꯍꯧꯖꯤꯛꯀꯤ ꯗꯤꯖꯥꯏꯟꯁꯤꯗꯤ ꯑꯩꯈꯣꯏꯒꯤ ꯃꯃꯤꯡ ꯃꯊꯥ ꯊꯣꯟꯕ ꯂꯩꯕ꯭ꯔꯥ? ꯁꯤꯒꯤ ꯃꯃꯤꯡꯃꯛꯇꯤ ꯀꯩꯅꯣ ꯇꯧꯗ꯭ꯔꯦ꯫ ꯁꯤꯅ ꯑꯃꯨꯛ ꯑꯩꯈꯣꯏ ꯃꯁꯦꯝ ꯂꯧꯅꯔ ꯊꯥꯕꯅꯦꯕꯀꯣ꯫ ꯑꯩꯅ ꯇꯧꯕ ꯗꯤꯖꯥꯏꯟ ꯅꯠꯇ꯭ꯔꯦꯕ꯫ ꯑꯗꯨꯒ ꯁꯤꯒꯤ ꯃꯃꯤꯡꯗꯤ ꯂꯩꯇ꯭ꯔꯦ꯫ ꯃꯃꯤꯡꯁꯦ꯫ ꯑꯗꯣ ꯃꯔꯨꯑꯣꯏꯅ ꯊꯥꯏꯅꯒꯤ ꯑꯣꯏꯕ ꯃꯌꯦꯛꯁꯤꯡꯗꯤ ꯃꯃꯤꯡꯗꯤ ꯑꯗꯨꯝ ꯊꯣꯜꯂꯤ, ꯑꯗꯨꯒ ꯍꯧꯖꯤꯛ ꯍꯧꯖꯤꯛꯀꯤ ꯆꯠꯅꯕꯤ ꯑꯣꯏꯅ ꯏꯁꯥ ꯏꯁꯥꯅ ꯗꯤꯖꯥꯏꯟꯁꯤ ꯍꯩꯊꯣꯏ ꯁꯤꯡꯊꯣꯏꯔꯒꯗꯤ ꯗꯤꯖꯥꯏꯟꯁꯦ ꯑꯗꯨꯝ ꯄꯨꯊꯣꯛꯑꯒ ꯁꯦꯝ ꯁꯥꯕꯁꯨ ꯌꯥꯔꯤꯕꯅꯤ꯫ ꯑꯗꯣ ꯃꯔꯨꯑꯣꯏꯅ ꯏꯆꯦ, ꯗꯤꯖꯥꯏꯟꯁꯤ ꯏꯁꯥꯅ ꯄꯨꯊꯣꯛꯄꯁꯨ ꯑꯗꯨꯝ ꯌꯥꯎꯔꯝꯒꯅꯤ, ꯅꯠꯇ꯭ꯔꯒ ꯆꯦꯗꯒꯨꯝꯕ ꯌꯦꯛꯊꯣꯛꯄꯒꯨꯝꯕ ꯈꯔ ꯂꯩꯕ꯭ꯔꯥ, ꯀꯔꯝꯍꯥꯏꯅ ꯇꯧꯋꯦ? ꯂꯩ, ꯂꯩ꯫ ꯆꯦꯗ ꯌꯦꯛꯊꯣꯛꯄ ꯂꯩ꯫ ꯏꯁꯥꯅꯁꯨ ꯗꯤꯖꯥꯏꯟ ꯑꯗꯨꯝ ꯇꯧꯋꯦ꯫ ꯁꯤꯗ ꯂꯩꯔꯤꯕ ꯃꯈꯜꯁꯤꯡꯁꯦ, ꯁꯤ ꯑꯩꯅ ꯍꯧꯖꯤꯛ ꯁꯥꯔꯤꯕ ꯂꯩꯁꯤꯒꯤ ꯗꯤꯖꯥꯏꯟꯅꯦꯕ꯫ ꯂꯩꯁꯦ ꯑꯩꯈꯣꯏꯅ ꯁꯤ ꯂꯪ ꯑꯅꯤꯁꯤ ꯄꯨꯟꯖꯟꯅꯔꯒ ꯃꯈꯥꯗꯒꯤ ꯊꯥꯔꯛꯑꯦ꯫ ꯑꯗꯨꯒ ꯃꯆꯨ ꯑꯇꯣꯞꯄ, ꯑꯉꯧꯕꯁꯤ ꯅꯠꯇꯕ ꯃꯆꯨ ꯑꯇꯣꯞꯄ ꯑꯃꯅ ꯂꯩꯁꯤ ꯌꯦꯛꯑꯦꯗꯅ, ꯑꯗꯨꯒ ꯃꯃꯤꯁꯤꯗ ꯑꯩꯈꯣꯏꯅ ꯂꯣꯟꯕꯅꯦꯕ ꯂꯩꯁꯦ꯫ ꯑꯩꯒꯤ ꯃꯤꯡꯅꯅꯦ, ꯁꯃꯥꯟꯗ꯭ꯔꯝ ꯁꯅꯥꯏꯕꯦꯝꯃ ꯂꯨꯋꯥꯡ ꯂꯩꯃ, ꯑꯗꯩ ꯏꯄꯨꯔꯣꯏꯕꯒꯤ ꯃꯤꯡꯅ ꯂꯨꯆꯤꯡ ꯂꯨꯋꯥꯡ, ꯂꯩꯐꯝꯅ ꯀꯥꯃꯨꯡ ꯃꯩꯁꯅꯥꯝ ꯃꯅꯤꯡ ꯂꯩꯀꯥꯏ꯫ ꯑꯗꯩ ꯑꯩꯒꯤ ꯑꯄꯣꯛꯄꯒꯤ ꯂꯝꯅ ꯈꯥꯕꯝ ꯕꯝꯗꯤꯌꯥꯔ꯫ ꯑꯗꯣ ꯏꯆꯦ, ꯃꯔꯨꯑꯣꯏꯅ ꯁꯤꯒꯤ ꯋꯥꯡꯈꯩ ꯐꯤ ꯁꯥꯕꯒꯤ ꯂꯝꯁꯤꯗꯅꯦ, ꯏꯆꯦꯅ ꯀꯔꯝ ꯀꯥꯟꯗꯒꯤ ꯆꯪꯁꯤꯜꯂꯛꯄ ꯍꯧꯔꯛꯈꯤꯕꯅꯣ, ꯑꯗꯨꯒ ꯀꯅꯥꯗꯒꯤ ꯍꯥꯏꯔꯤꯕ ꯃꯍꯩ ꯑꯁꯦ ꯈꯪꯂꯛꯈꯤꯕꯅꯣ ꯍꯥꯏꯕꯗꯨꯒꯤ ꯃꯇꯥꯡꯗ ꯏꯆꯦꯅ ꯑꯃꯨꯛ ꯊꯝꯕꯤꯌꯨ꯫ ꯑꯩꯅ ꯁꯤꯒꯤ ꯃꯔꯥꯛ ꯇꯥꯏꯕꯤ ꯋꯥꯡꯈꯩ ꯐꯤ ꯍꯥꯏꯅ ꯈꯪꯅꯔꯤꯁꯦ, ꯁꯤ ꯁꯥꯈꯤꯕ ꯍꯧꯕꯁꯤ 2006 ꯂꯣꯏꯔꯝꯗꯥꯏꯗꯒꯤꯅꯦꯕ꯫ ꯁꯤ ꯑꯩꯅ ꯍꯥꯟꯅ ꯃꯃꯥꯡꯗ ꯐꯅꯦꯛꯀꯨꯝꯕ ꯈꯔ ꯁꯥꯔꯛꯄꯗꯒꯤ ꯁꯤꯁꯦ ꯀꯣꯟꯅ ꯌꯨꯝ ꯄꯥꯜꯂ ꯃꯇꯨꯡꯁꯤꯗ ꯍꯩꯔꯛꯄꯅꯦꯕ꯫ ꯑꯩꯈꯣꯏ ꯏꯅꯦꯝꯄꯣꯛꯇꯣ ꯁꯤꯒꯤ ꯃꯔꯥꯛ ꯇꯥꯏꯕꯤꯁꯤ ꯌꯥꯝ ꯁꯥꯏ꯫ ꯃꯥꯅ ꯑꯩ ꯇꯥꯛꯄꯤꯒꯦ, ꯑꯗꯨꯝ ꯁꯥꯎꯅ ꯍꯥꯏꯕꯗꯒꯤ ꯁꯥꯖꯈꯤꯕꯅꯦꯕ꯫ ꯏꯆꯦ, ꯃꯔꯨꯑꯣꯏꯅ ꯏꯆꯦꯅ ꯍꯧꯖꯤꯛ ꯄꯟꯕꯤꯈꯤꯕꯗ ꯃꯔꯥꯛ ꯇꯥꯏꯕꯤ ꯍꯥꯏꯅꯁꯨ ꯍꯥꯏꯔꯤ꯫ ꯑꯗꯨꯒꯤ ꯍꯧꯖꯤꯛꯀꯤ ꯃꯔꯥꯛ ꯇꯥꯏꯕꯤ ꯍꯥꯏꯔꯤꯁꯦ ꯋꯥꯡꯈꯩ ꯐꯤ ꯃꯁꯥꯃꯛꯁꯦ ꯑꯣꯏꯗꯣꯏꯔꯥ? ꯀꯔꯝꯍꯥꯏꯅ ꯇꯧꯔꯤꯅꯣ ꯃꯃꯤꯡꯁꯦ? ꯋꯥꯡꯈꯩ ꯐꯤ ꯃꯁꯥꯃꯛꯁꯦ꯫ ꯋꯥꯡꯈꯩ ꯐꯤꯁꯤꯅ ꯋꯥꯡꯈꯩꯗ ꯈꯔ ꯅꯝꯅ ꯐꯪꯉꯤ ꯍꯥꯏꯕꯒꯤ ꯋꯥꯡꯈꯩ ꯐꯤꯅ ꯆꯠꯈꯤꯕꯅꯦꯕ꯫ ꯑꯗꯨꯝ ꯃꯔꯥꯛ ꯇꯥꯏꯕꯤ, ꯃꯔꯥꯛ ꯑꯅꯤ ꯇꯥꯏꯁꯤꯜꯂ ꯏꯟꯕꯁꯦ, ꯁꯤꯗꯩꯁꯤꯗ ꯃꯔꯥꯛ ꯇꯥꯏꯕꯤꯅ ꯑꯗꯨꯝ ꯂꯩꯖꯕꯅꯦꯕ ꯃꯥꯏ ꯃꯃꯤꯡꯁꯦ꯫ ꯃꯔꯨꯑꯣꯏꯅ ꯑꯩꯈꯣꯏꯅ ꯇꯥꯖꯕ ꯃꯇꯝꯗ ꯔꯥꯅꯤ ꯐꯤ ꯍꯥꯏꯔꯒꯁꯨ, ꯔꯥꯅꯤ ꯐꯤꯁꯤ ꯑꯩꯈꯣꯏꯒꯤ ꯃꯨꯀꯥ ꯐꯤ ꯍꯥꯏꯅꯁꯨ ꯑꯗꯨꯝ ꯍꯥꯏꯅꯩꯌꯦꯕ꯫ ꯑꯗꯣ ꯔꯥꯅꯤ ꯐꯤꯅ ꯁꯨꯝ ꯆꯠꯅꯈꯤꯕꯒꯤ ꯋꯥꯅꯦꯕ꯫ ꯃꯥꯅꯦ꯫ ꯑꯣꯀꯦ, ꯑꯗꯨꯒ ꯍꯥꯏꯔꯤꯕ ꯋꯥꯡꯈꯩ ꯐꯤꯁꯤꯁꯨ ꯑꯩꯈꯣꯏꯒꯤ ꯃꯔꯥꯛ ꯇꯥꯏꯕꯤ ꯍꯥꯏꯅ ꯈꯪꯅꯩꯕ꯫ ꯌꯥꯝ ꯅꯨꯡꯉꯥꯏꯖꯩ ꯏꯆꯦ꯫ ꯑꯗꯣ ꯉꯁꯥꯏ 2006ꯁꯤꯗꯀꯣ ꯏꯆꯦꯅ ꯁꯥꯕ ꯍꯩꯔꯛꯄꯁꯦ ꯀꯌꯥꯝ ꯀꯨꯏꯅꯒꯗꯤ ꯆꯪꯈꯤꯒꯦꯕ ꯏꯆꯦꯅ ꯁꯥꯕꯁꯦ? ꯑꯩꯁꯦ ꯏꯌꯣꯡ ꯑꯍꯥꯟꯕ ꯑꯩꯈꯣꯏ ꯏꯅꯦꯝꯄꯣꯛꯁꯤꯅ ꯍꯧꯕꯤꯔꯒꯅꯦ, ꯑꯍꯥꯟꯕ ꯑꯗꯨꯝ ꯐꯤꯁꯦ ꯑꯗꯨꯝ ꯍꯦꯛ ꯄꯥꯡꯈꯠꯄꯗꯒꯤ ꯑꯗꯨꯝ ꯈꯔ ꯍꯩꯒꯟꯕ ꯍꯥꯏꯒꯗ꯭ꯔꯥ ꯈꯪꯗꯦ, ꯑꯗꯨꯝ ꯍꯩꯈ꯭ꯔꯦ꯫ ꯏꯆꯦꯅ ꯁꯥꯔꯤꯁꯦ ꯇꯣꯉꯥꯟ ꯇꯣꯉꯥꯟꯕ ꯗꯤꯖꯥꯏꯟ ꯂꯩꯔꯝꯒꯅꯤ, ꯑꯗꯨꯒ ꯃꯔꯨꯑꯣꯏꯅ ꯃꯉꯣꯟꯗ ꯁꯥꯔꯤꯕ ꯑꯩꯈꯣꯏꯒꯤ ꯂꯪ ꯍꯥꯏꯔꯣꯅꯦꯀꯣ, ꯂꯪꯒꯤ ꯃꯥꯒꯤ ꯆꯥꯎꯕ ꯄꯤꯛꯄꯁꯨ ꯑꯗꯨꯝ ꯂꯩꯔꯝꯒꯅꯤ꯫ ꯑꯗꯨ ꯃꯔꯨꯑꯣꯏꯅ ꯂꯪ ꯆꯪꯉꯤꯕ ꯃꯆꯥꯛꯁꯤꯡꯁꯤꯒꯤ ꯃꯇꯥꯡꯗ ꯏꯆꯦꯅ ꯑꯃꯨꯛ ꯊꯝꯕꯤꯌꯨꯅꯦ꯫ ꯍꯣꯏ, ꯊꯝꯖꯒꯦ꯫ ꯁꯤ ꯂꯪꯁꯦ ꯅꯝꯕꯔ 100ꯁꯦ, ꯅꯝꯕꯔ 100 ꯂꯩ, 80 ꯂꯩ, ꯑꯗꯩꯗꯤ ꯈꯔ ꯍꯟꯊꯕ ꯂꯩꯌꯦꯕꯀꯣ꯫ ꯑꯗꯣ ꯐꯤ ꯃꯔꯥꯛ ꯇꯥꯏꯕꯤꯒꯤ ꯑꯣꯏꯅꯗꯤ 80ꯒ 100ꯒ ꯁꯥꯟꯅꯔꯤꯁꯦ꯫ ꯑꯗꯩ ꯍꯧꯖꯤꯛꯇꯤ ꯑꯃꯨꯛ 120ꯁꯨ ꯊꯣꯛꯂꯛꯑꯦ꯫ ꯀꯨꯞꯄꯤꯈꯩ ꯐꯖꯕ ꯍꯥꯏꯇꯥꯔꯦ꯫ ꯑꯣ, ꯐꯤꯁꯦ ꯀꯨꯞꯄꯤꯈꯩ, ꯂꯪꯁꯦ ꯀꯨꯞꯄꯤꯈꯩ ꯐꯖꯗꯣꯏꯅꯦꯕ꯫ ꯐꯖꯕ ꯍꯦꯜꯂꯦꯕ꯫ ꯑꯗꯨꯒ ꯂꯪꯁꯦ ꯑꯩꯈꯣꯏꯒꯤ ꯃꯉꯣꯟꯗ ꯍꯛꯏꯕ ꯂꯩꯁꯦ, ꯁꯤꯁꯤꯒꯤ ꯃꯆꯨꯁꯤꯅ ꯑꯩꯈꯣꯏꯒꯤ ꯋꯥꯟ ꯄ꯭ꯂꯥꯏꯒꯨꯝꯕ, ꯁꯨꯝꯕꯁꯤꯅ ꯍꯛꯑꯦꯕ꯫ ꯑꯗꯩ ꯑꯉꯧꯕꯗꯅ ꯃꯁꯂꯥꯏꯅ ꯍꯛꯑꯦꯕ꯫ ꯃꯨꯀꯥ ꯐꯤꯁꯦ ꯁꯥꯟꯅꯅꯕ ꯍꯣꯠꯅꯕꯗ ꯂꯪꯁꯤ ꯁꯨꯕ ꯆꯥꯝꯕ ꯍꯥꯟꯅ ꯇꯧꯗꯣꯏꯔꯥ? ꯃꯥꯒꯤ ꯁꯥꯟꯅꯅꯕ ꯑꯩꯈꯣꯏꯒꯤ ꯍꯦꯛ ꯍꯧꯕꯗꯒꯤ ꯍꯧꯅ ꯍꯥꯏꯇꯥꯔꯦꯅꯦꯀꯣ, ꯇꯔꯦꯡꯗꯒꯤ ꯂꯥꯛꯄꯗꯒꯤ ꯍꯧꯅ ꯏꯆꯦꯅ ꯑꯩꯈꯣꯏꯒꯤ ꯃꯥꯒꯤ ꯄ꯭ꯔꯣꯁꯦꯁꯁꯦ ꯁꯝꯂꯞꯄ, ꯕꯖꯥꯔꯗꯒꯤ ꯂꯪ ꯂꯩꯔꯨꯕꯗꯒꯤ ꯍꯧꯅ ꯂꯣꯏꯕ ꯐꯥꯎꯕꯒꯤ ꯁ꯭ꯇꯦꯖꯇꯣ ꯏꯆꯦꯅ ꯑꯝꯇꯪ ꯑꯦꯛꯁꯄ꯭ꯂꯦꯟ ꯇꯧꯕꯤꯌꯨ꯫ ꯍꯣꯏ, ꯍꯥꯏꯖꯒꯦ꯫ ꯁꯤ ꯀꯩꯅꯣꯅꯦ, ꯂꯪꯁꯦ ꯂꯩꯔꯨꯔꯒꯅꯦ, ꯐꯨꯠꯇꯣꯏꯅꯤ꯫ ꯃꯨꯀꯥꯒꯤꯁꯨ ꯐꯨꯠꯂꯦꯀꯣ, ꯑꯗꯩꯗꯤ ꯐꯨꯠꯇꯕꯁꯨ ꯌꯥꯎꯋꯦ꯫ ꯑꯗꯩꯗꯤ ꯃꯔꯥꯛ ꯇꯥꯏꯕꯤꯒꯤꯁꯤꯁꯨ ꯑꯩꯈꯣꯏꯒꯤ ꯂꯪꯁꯦ, ꯀꯔꯤ, ꯑꯩꯈꯣꯏꯒꯤ ꯑꯍꯤꯡ ꯑꯃꯒ ꯇꯤꯡꯉꯗꯅ ꯐꯨꯠꯂꯒ ꯍꯦꯛꯇ ꯑꯆꯧꯕ ꯆꯩ ꯑꯃꯅꯒ ꯐꯨꯔꯒ ꯁꯨꯏꯌꯦꯕ ꯁꯤꯗꯤ, ꯃꯔꯥꯛ ꯇꯥꯏꯕꯤ ꯁꯥꯕꯁꯤꯗꯤ꯫ ꯑꯗꯨꯒ ꯁꯨꯔꯒ ꯆꯅꯥꯡ ꯂꯥꯛꯑꯒ ꯑꯃꯨꯛ ꯑꯩꯈꯣꯏꯒꯤ ꯎ ꯎꯇꯣꯡ ꯑꯅꯤ ꯑꯃꯗ ꯐꯧꯗꯣꯏꯅꯦ ꯁꯤꯁꯦ꯫ ꯑꯗꯨꯒ ꯑꯩꯈꯣꯏꯒꯤ ꯈꯔ ꯈꯔ ꯀꯪꯉꯛꯄꯁꯤꯗ ꯑꯃꯨꯛ ꯀꯟꯗꯣꯏꯅꯦꯕ ꯈꯨꯠꯁꯤꯅ꯫ ꯈꯔ ꯀꯜꯍꯧꯗ꯭ꯔꯒꯗꯤ ꯑꯩꯈꯣꯏꯒꯤ ꯈꯔ ꯈꯔ ꯂꯥꯎꯔ ꯆꯥꯛꯄ ꯅꯨꯡꯉꯥꯏꯇꯕ꯫ ꯑꯗꯨꯒ ꯁꯨꯃꯥꯏꯅ ꯇꯧꯗꯅ ꯑꯗꯨꯃꯥꯏꯅ ꯆꯥꯛꯄꯗꯒꯤ, ꯆꯥꯛꯄꯁꯨ ꯌꯥꯝ ꯈꯔ ꯋꯥꯏ ꯃꯥꯁꯦ꯫ ꯆꯅꯥꯡ ꯍꯥꯞꯄ ꯄꯣꯠꯅꯤꯅꯀꯣ꯫ ꯃꯨꯀꯥꯒꯤꯅ ꯑꯃꯨꯛ ꯆꯅꯥꯡ ꯍꯥꯞꯇꯦ, ꯃꯔꯥꯛ ꯇꯥꯏꯕꯤ ꯆꯅꯥꯡ ꯍꯥꯞꯄꯦ꯫ ꯑꯗꯣ ꯑꯩꯈꯣꯏꯒꯤ ꯇꯞ ꯇꯞꯅ ꯇꯧꯔ ꯇꯧꯔ ꯑꯗꯨꯃꯥꯏꯅ ꯆꯥꯛꯂꯛꯑꯒ ꯁꯥꯔꯛꯄꯅꯦ꯫ ꯈꯔꯗꯤ ꯋꯥꯏ ꯃꯥꯁꯦ꯫ ꯑꯩꯈꯣꯏ ꯆꯥꯛꯑꯅꯤꯀꯣ꯫ ꯆꯥꯛꯄꯁꯤꯗꯤ ꯀꯌꯥꯝ ꯀꯨꯏꯅꯒꯗꯤ ꯆꯪꯉꯦ? ꯃꯔꯨꯑꯣꯏꯅ ꯑꯩꯈꯣꯏꯒꯤ ꯐꯤ ꯑꯃ ꯁꯥꯕꯗꯒ ꯑꯗꯨꯝ ꯆꯪꯕꯁꯦ, ꯅꯣꯡꯃꯗꯒ ꯀꯌꯥꯃꯨꯛꯀꯗꯤ ꯆꯥꯛꯄꯁꯦ ꯉꯝꯃꯤ? ꯐꯤꯁꯦ ꯍꯧꯕ ꯃꯇꯝꯗ ꯐꯤ 10-20ꯁꯦ ꯑꯗꯨꯝ ꯍꯧꯅꯩꯌꯦꯕ꯫ ꯐꯤ 10-20 ꯍꯧꯕꯁꯦ ꯑꯗꯨꯝ ꯅꯨꯃꯤꯠ 4-5ꯅꯤꯗꯤ ꯆꯪꯉꯤ ꯆꯥꯛꯄꯗ꯫ ꯆꯥꯛꯅꯅꯕ ꯍꯣꯠꯅꯕꯗ? ꯆꯥꯛꯅꯅꯕ ꯍꯣꯠꯅꯕꯗ꯫ ꯆꯥꯎꯔꯥꯛꯅ ꯂꯪ ꯀꯌꯥꯃꯨꯛꯀꯗꯤ ꯆꯪꯉꯤ? ꯂꯪꯁꯦ ꯑꯩꯈꯣꯏꯒꯤ ꯍꯔꯩ ꯇꯔꯨꯛꯅꯅꯦ, ꯍꯔꯩ ꯇꯔꯨꯛ ꯇꯔꯦꯠꯁꯤꯅ ꯐꯤ 20ꯃꯨꯛ ꯆꯤꯡꯉꯤ꯫ ꯑꯗꯨ ꯆꯥꯛꯑꯅꯤꯀꯣ, ꯆꯥꯛꯑꯕ ꯃꯇꯨꯡꯗ ꯑꯃꯨꯛ ꯀꯃꯥꯏꯅ ꯇꯧꯕ ꯃꯥꯏ ꯄ꯭ꯔꯣꯁꯦꯁ? ꯆꯥꯛꯑꯕ ꯃꯇꯨꯡꯗꯗꯤ ꯑꯩꯈꯣꯏꯒꯤ ꯀꯣꯟ ꯗꯔꯝ ꯑꯃꯅ ꯐꯤ ꯍꯧꯅꯕ ꯂꯩ, ꯃꯗꯨꯗ ꯄꯨꯔꯒ ꯑꯩꯈꯣꯏꯅ ꯍꯧꯍꯜꯂꯅꯦꯕꯀꯣ꯫ ꯑꯗꯨꯒꯤ ꯃꯇꯨꯡꯗ ꯌꯨꯝꯗ ꯄꯣꯔꯛꯀꯥꯟꯗ ꯑꯃꯨꯛ ꯁꯨꯅꯥꯗ ꯑꯃꯨꯛ ꯀꯣꯠꯇꯣꯏꯕ, ꯑꯗꯩ ꯁꯝꯆꯦꯠꯅꯅ ꯑꯃꯨꯛꯁꯨ ꯀꯣꯠꯇꯣꯏꯕ꯫ ꯑꯗꯨꯒ ꯑꯗꯨꯒꯤ ꯃꯇꯨꯡꯗ ꯑꯃꯨꯛ ꯃꯥꯒꯤ ꯑꯩꯈꯣꯏꯒꯤ ꯐꯤ ꯍꯧꯕ ꯀꯥꯏꯁꯦ ꯃꯇꯝ ꯀꯌꯥꯃꯨꯛꯀꯗꯤ ꯆꯪꯒꯦ? ꯐꯤꯁꯦ ꯉꯁꯥꯏꯒꯤ ꯂꯪꯁꯤꯁꯨ ꯏꯆꯦꯅ ꯍꯥꯏꯕꯤꯔꯤꯀꯣ, ꯑꯩꯈꯣꯏ ꯈꯤꯇꯪ ꯅꯨꯡꯉꯥꯏꯇꯦ, ꯆꯅꯥꯡ ꯊꯥꯕ ꯄꯣꯠ ꯑꯣꯏꯕꯅꯤꯅ ꯇꯠꯀꯟꯕꯁꯨ ꯌꯥꯝ ꯇꯣꯏꯅ ꯊꯣꯛꯑꯝꯒꯅꯤ꯫ ꯑꯗꯣ ꯀꯃꯥꯏꯅ ꯇꯧꯏ? ꯑꯗꯩ ꯐꯤ ꯍꯧꯕꯁꯦ ꯌꯥꯝꯃꯕꯗ ꯑꯗꯨꯝ ꯅꯨꯃꯤꯠ 3ꯅꯤ 4ꯅꯤꯒ ꯑꯗꯨꯝ ꯆꯪꯕ ꯌꯥꯎꯋꯦꯕ꯫ ꯌꯥꯝ ꯈꯔ ꯇꯞꯅ ꯌꯥꯡꯒ꯭ꯔꯣ ꯍꯧꯕ ꯌꯥꯗꯦꯕ꯫ ꯑꯗꯨꯃꯥꯏꯅ ꯆꯪꯉꯦ꯫ ꯑꯗꯩ ꯀꯣꯠꯄꯗꯁꯨ ꯅꯨꯃꯤꯠ 3ꯅꯤ 4ꯅꯤꯁꯦ ꯑꯗꯨꯝ ꯆꯪꯉꯦ꯫ ꯐꯤꯁꯦ ꯁꯥꯕ ꯃꯇꯝꯗ ꯀꯩꯅꯣ ꯇꯧꯋꯦ, ꯋꯥꯏ꯫ ꯑꯩꯈꯣꯏꯒꯤ ꯅꯨꯡꯁꯥ ꯁꯥꯔꯒꯅ ꯅꯨꯡꯉꯥꯏꯕ, ꯅꯣꯡ ꯆꯨꯔꯗꯤ ꯐꯤ ꯁꯥ ꯌꯥꯗꯦꯕ꯫ ꯑꯩꯈꯣꯏꯒꯤ ꯂꯪꯁꯦ ꯂꯣꯏ ꯃꯣꯟꯊꯣꯛꯑꯒ, ꯂꯪꯁꯦ ꯁꯨꯠ ꯁꯨꯠ ꯂꯥꯎꯔ ꯇꯠꯂꯦ ꯌꯥꯝꯅ꯫ ꯑꯗꯩꯗꯤ ꯅꯨꯡꯁꯥ ꯁꯥꯔꯒꯅ ꯑꯃꯨꯛ ꯃꯁꯥꯁꯦ ꯈꯔ ꯀꯜꯂꯒ ꯅꯨꯡꯉꯥꯏ꯫ ꯑꯗꯨꯒ ꯑꯗꯨꯃꯥꯏꯅ ꯁꯥꯕ ꯃꯇꯝ, ꯅꯨꯡꯁꯥ ꯁꯥꯔꯒ ꯁꯥꯕ ꯃꯇꯝꯁꯤꯗꯗꯤ ꯌꯥꯝ ꯅꯨꯡꯉꯥꯏꯅ ꯁꯥꯔꯦ ꯑꯩꯈꯣꯏ, ꯏꯁꯥꯗꯁꯨ ꯌꯥꯝ ꯅꯨꯡꯉꯥꯏꯕ ꯍꯥꯏꯇꯥꯔꯦ꯫ ꯉꯁꯥꯏ ꯄꯣꯏꯟ ꯇꯨ ꯕꯤ ꯅꯣꯇꯦꯠꯇ ꯑꯩꯈꯣꯏꯒꯤ ꯏꯆꯦꯅ ꯍꯥꯏꯔꯤꯁꯤ ꯅꯨꯡꯁꯥꯒ ꯌꯥꯝꯅ ꯋꯦꯗꯔꯁꯦ ꯐꯔꯒꯗꯤ ꯁꯥꯕꯁꯦ ꯅꯨꯡꯉꯥꯏꯌꯦꯕ꯫ ꯅꯨꯡꯉꯥꯏꯌꯦ꯫ ꯅꯣꯡꯒꯨꯝꯕ ꯃꯪꯕ ꯑꯣꯏꯔꯒ ꯑꯩꯈꯣꯏꯒꯤ ꯈꯔ ꯑꯩꯈꯣꯏ ꯀ꯭ꯂꯥꯎꯗꯤ ꯑꯣꯏꯔꯀꯣ, ꯑꯗꯨꯃꯥꯏꯅ ꯃꯣꯏꯁ ꯑꯣꯏꯔꯒꯗꯤ ꯁꯥꯕꯁꯤ ꯂꯪꯁꯦ ꯇꯠꯂꯦ ꯍꯥꯏꯕꯅꯤ꯫ ꯌꯥꯝ ꯅꯨꯡꯉꯥꯏꯖꯩ ꯏꯟꯐꯣꯔꯃꯦꯁꯟ ꯄꯤꯕꯤꯕ꯫ ꯃꯈꯥ ꯇꯥꯕꯤꯌꯨ ꯏꯆꯦ꯫ ꯑꯗꯩ ꯑꯩꯈꯣꯏꯒꯤ ꯂꯩꯁꯦ, ꯑꯩꯅ ꯂꯩꯁꯦ ꯂꯣꯟꯕ ꯃꯇꯝꯗ ꯑꯩꯈꯣꯏꯅ ꯑꯅꯧꯕ ꯗꯤꯖꯥꯏꯟꯁꯨ ꯑꯗꯨꯝ ꯄꯨꯊꯣꯛꯑ ꯂꯣꯜꯂꯦ꯫ ꯑꯗꯨꯒ ꯍꯥꯟꯅꯒꯤ ꯂꯩꯔꯝꯕ ꯑꯔꯤꯕ ꯂꯝꯗꯥꯡ ꯈꯨꯂꯛꯀꯨꯝꯕ, ꯑꯉꯣꯝ ꯃꯌꯦꯛꯀꯨꯝꯕ, ꯑꯗꯩ ꯄꯣꯠꯂꯣꯏ ꯐꯤꯕꯥꯟꯒ ꯂꯩꯁꯦ ꯑꯗꯨꯝ ꯂꯣꯟꯖꯩ ꯁꯤꯁꯨ꯫ ꯑꯗꯨꯒ ꯑꯩꯈꯣꯏꯒꯤ ꯁꯥꯔꯦꯀꯣ ꯐꯤꯁꯦ꯫ ꯐꯤꯁꯦ ꯁꯥꯔꯦ, ꯑꯩꯈꯣꯏꯒꯤ ꯁꯤꯗ ꯇꯠꯄ ꯈꯣꯠꯄ ꯌꯥꯎꯔꯛꯄ ꯀꯥꯟꯗꯗꯤ ꯀꯃꯥꯏ ꯀꯃꯥꯏꯅ ꯇꯧꯏ? ꯁꯝꯕ ꯈꯣꯠꯄꯁꯦ ꯑꯗꯨꯝ ꯁꯤꯗ ꯃꯤ ꯏꯊꯟꯇꯅ ꯑꯗꯨꯝ ꯇꯧꯕꯤꯕ꯭ꯔꯥ, ꯀꯃꯥꯏꯅ ꯇꯧꯏ? ꯁꯤ ꯑꯗꯨꯝ ꯏꯊꯟꯇꯅꯁꯨ ꯑꯅꯝꯕ ꯇꯧꯖꯔꯦ꯫ ꯑꯉꯥꯡꯁꯤꯡꯁꯨ ꯑꯗꯨꯝ ꯁ꯭ꯀꯨꯜ ꯆꯠꯅꯕꯅꯤꯅꯀꯣ꯫ ꯑꯗꯩ ꯃꯅꯥꯛꯇ ꯍꯦꯛ ꯂꯩꯔꯒꯅ ꯃꯤꯗ ꯍꯦꯛ ꯂꯥꯝꯍꯟꯕ, ꯑꯗꯣ ꯈꯔꯗꯤ ꯃꯤꯅ ꯁꯝꯍꯜꯂꯛꯄꯗꯗꯤ ꯅꯨꯡꯉꯥꯏꯅꯦꯕꯀꯣ꯫ ꯑꯗꯣ ꯏꯊꯟꯗ ꯑꯣꯏꯕꯁꯤꯗꯗꯤ ꯈꯔ ꯑꯃꯨꯛꯁꯨ ꯀꯨꯝꯗꯣꯏꯅꯤ꯫ ꯃꯥꯅꯤ, ꯃꯥꯅꯤ꯫ ꯀꯣꯏꯔ ꯆꯠꯇꯣꯏꯅꯤꯀꯣ꯫ ꯑꯗꯨꯃꯥꯏꯅ ꯂꯥꯝꯕ ꯐꯪꯗꯕ ꯑꯗꯨꯃꯥꯏꯅ ꯇꯧꯔꯒ꯫ ꯑꯗꯨꯒ ꯉꯁꯥꯏ ꯏꯆꯦꯅ ꯍꯥꯏꯕ ꯐꯤ ꯍꯧꯔꯝꯗꯥꯏꯁꯦ, ꯅꯨꯃꯤꯠ 4-5ꯅꯤ ꯆꯪꯉꯤ ꯍꯥꯏꯗꯅ, ꯁꯤꯗꯗꯤ ꯏꯆꯦꯅ ꯏꯊꯟꯗ ꯑꯗꯨꯝ ꯇꯧꯕꯤꯕ꯭ꯔꯥ, ꯀꯃꯥꯏꯅ ꯇꯧꯋꯤ? ꯐꯤ ꯍꯧꯔꯝꯗꯥꯏꯁꯤꯗꯤ ꯏꯊꯟꯗ ꯍꯣꯠꯅꯔꯤꯅꯤ꯫ ꯑꯗꯨꯝ ꯏꯆꯦꯒꯤ ꯃꯐꯝꯁꯤꯗ ꯑꯗꯨꯝ, ꯌꯨꯝꯁꯤꯃꯛꯇꯗ ꯑꯗꯨꯝ ꯁꯥꯕꯤꯔꯤꯅꯦꯕꯀꯣ? ꯁꯥꯔꯤ꯫ ꯑꯗꯨꯒ ꯑꯩꯈꯣꯏꯒꯤ ꯐꯤꯁꯦ ꯁꯥꯕ ꯂꯣꯏꯔꯦ꯫ ꯁꯥꯕ ꯂꯣꯏꯔꯀꯥꯟꯁꯤꯗ ꯑꯩꯈꯣꯏꯒꯤ ꯃꯔꯥꯛ ꯇꯥꯏꯕꯤ ꯋꯥꯡꯈꯩ ꯐꯤ ꯍꯥꯏꯔꯤꯕꯁꯤ ꯍꯦꯛ ꯁꯥꯕ ꯂꯣꯏꯔꯒ, ꯃꯔꯨꯑꯣꯏꯅ ꯑꯩꯈꯣꯏꯅ ꯕꯖꯥꯔꯗꯒ ꯑꯩꯈꯣꯏꯅ ꯌꯦꯡꯕ ꯃꯇꯝꯗ ꯃꯌꯥꯝꯅ ꯌꯣꯟꯅꯔꯤꯁꯤ ꯑꯩꯈꯣꯏ ꯆꯅꯥꯡꯒ ꯊꯥꯗꯅ ꯌꯣꯟꯅꯔꯤꯕꯅꯦ꯫ ꯃꯁꯤꯒꯤ ꯄ꯭ꯔꯣꯁꯦꯁꯁꯤꯅ ꯀꯃꯥꯏꯅ ꯇꯧꯏ, ꯏꯆꯦ? ꯑꯗꯨꯝ ꯐ꯭ꯔꯦꯁꯇ ꯑꯗꯨꯝ ꯁꯨꯃꯥꯏꯅ ꯂꯧꯕꯤꯈꯤꯕꯁꯨ ꯑꯗꯨꯝ ꯌꯥꯎꯕ꯭ꯔꯥ? ꯅꯠꯇ꯭ꯔꯒ ꯆꯅꯥꯡꯒ ꯊꯥꯔꯒ ꯐꯖꯅ ꯄ꯭ꯔꯦꯁꯀ ꯇꯧꯔꯒꯀꯣ, ꯑꯗꯨꯃꯥꯏꯅ ꯇꯧꯕ꯭ꯔꯥ? ꯑꯩꯈꯣꯏꯅ ꯌꯣꯟꯕ ꯃꯇꯝꯗꯗꯤ ꯑꯅꯝꯕꯅ ꯑꯩꯈꯣꯏꯅ ꯍꯧꯖꯤꯛ ꯎꯔꯤꯁꯦ, ꯁꯤꯗꯩꯁꯤꯗ ꯑꯗꯨꯝ ꯌꯣꯜꯂꯦꯕ꯫ ꯑꯗꯨꯒ ꯁꯨꯕꯤꯔꯛꯑꯣ ꯍꯥꯏꯔꯒꯅ ꯑꯩꯈꯣꯏꯅ ꯁꯨꯐꯝꯗ ꯇꯣꯉꯥꯟꯅ ꯄꯤꯕ, ꯑꯗꯨꯒ ꯁꯨꯍꯜꯂꯀꯥꯟꯗ ꯌꯣꯟꯕ꯫ ꯑꯗꯨꯒ ꯗꯤꯖꯥꯏꯟꯁꯦ ꯑꯗꯨꯝ ꯏꯆꯦꯅ ꯄꯤꯔꯦꯀꯣ꯫ ꯑꯗꯣ ꯃꯔꯨꯑꯣꯏꯅ ꯍꯥꯏꯔꯤꯕ ꯐꯤꯃꯛꯇꯁꯨ ꯑꯣꯏꯔꯦ, ꯑꯩꯈꯣꯏ ꯏꯄꯥ ꯏꯄꯨ ꯅꯥꯠꯇꯒꯤ ꯊꯝꯕꯤꯔꯝꯂꯕ ꯐꯤꯖꯣꯜꯁꯤꯡꯁꯤ ꯃꯥꯒꯤ ꯇꯣꯉꯥꯟ ꯇꯣꯉꯥꯟꯕ ꯃꯌꯦꯛ ꯈꯔ ꯑꯗꯨꯝ ꯂꯩꯖꯔꯤꯕ꯫ ꯑꯩꯈꯣꯏꯒꯤ ꯏꯆꯝ ꯆꯝꯕ ꯃꯤ ꯑꯃꯅ ꯍꯦꯛ ꯏꯟꯕ ꯌꯥꯗꯕ, ꯂꯥꯏꯒꯤ ꯇꯤꯟꯒꯤ ꯊꯧꯔꯝꯗꯅ ꯏꯟꯕ ꯌꯥꯕꯀꯣ꯫ ꯑꯗꯣ ꯍꯧꯖꯤꯛꯀꯤ ꯑꯣꯏꯅ ꯃꯌꯥꯝꯅ ꯄꯥꯝꯅꯔꯤꯕ ꯗꯤꯖꯥꯏꯟ ꯍꯥꯏꯒꯗ꯭ꯔꯥꯀꯣ, ꯍꯧꯖꯤꯛ ꯍꯧꯖꯤꯛꯀꯤ ꯇ꯭ꯔꯦꯟꯗ ꯆꯠꯅꯔꯤꯁꯤ, ꯊꯥꯏꯅꯗꯤ ꯋꯥꯡꯈꯩ ꯐꯤ ꯍꯥꯏꯔꯒ ꯏꯆꯝ ꯆꯝꯕ ꯂꯩꯔꯣꯡ ꯑꯉꯧꯕ ꯇꯧꯅꯔꯝꯃꯤ꯫ ꯑꯗꯨꯒ ꯑꯩꯈꯣꯏ ꯗꯤꯖꯥꯏꯟꯁꯤꯡꯁꯤꯁꯨ ꯃꯔꯨꯑꯣꯏꯅ ꯀꯌꯥ ꯑꯩꯈꯣꯏ ꯍꯦꯚꯤ ꯑꯣꯏꯔꯝꯗꯦ ꯍꯥꯏꯖꯔꯤꯕ꯫ ꯍꯧꯖꯤꯛ ꯍꯧꯖꯤꯛꯀꯤ ꯇ꯭ꯔꯦꯟꯗꯗꯤ ꯀꯔꯤ ꯀꯔꯤ ꯆꯠꯅꯕꯤꯁꯤ ꯀꯃꯥꯏ ꯀꯃꯥꯏ ꯂꯩꯔꯤ? ꯍꯧꯖꯤꯛꯁꯦ ꯑꯗꯨꯝ ꯍꯥꯟꯅꯒꯤꯁꯤꯁꯨ ꯍꯧꯖꯤꯛ ꯀꯟꯅ ꯆꯠꯅꯈꯠꯂꯛꯑꯦ꯫ ꯍꯥꯟꯅꯒꯤ ꯑꯔꯤꯕꯁꯤꯁꯨꯀꯣ꯫ ꯑꯗꯣ ꯍꯧꯖꯤꯛ ꯑꯅꯧꯕ ꯑꯗꯨꯝ ꯀꯤꯅꯥꯔ ꯍꯥꯞꯆꯤꯟꯗꯅ ꯀꯣ, ꯐꯖꯅꯕꯁꯦ ꯑꯗꯨꯝ ꯗꯤꯖꯥꯏꯟ ꯑꯩꯈꯣꯏ ꯃꯣꯏꯔꯥꯡ ꯐꯤꯗ ꯄꯤꯛꯍꯟꯕ, ꯆꯥꯎꯍꯟꯕ, ꯑꯩꯈꯣꯏꯒꯤ ꯆꯠꯅꯕꯤꯁꯦ ꯑꯩꯈꯣꯏ ꯂꯂꯣꯟꯕꯤꯁꯤꯡꯅꯁꯨ ꯈꯔ ꯁꯦꯝꯃꯦ ꯍꯧꯖꯤꯛꯁꯦ ꯀꯣ꯫ ꯑꯗꯨꯒ ꯃꯆꯨ ꯁꯦꯠ ꯊꯥꯕ, ꯑꯗꯩꯗꯤ ꯃꯁꯥꯒꯤ ꯂꯪ ꯃꯆꯨ ꯑꯃꯈꯛꯇꯪꯅ ꯆꯠꯄ, ꯁꯨꯝꯕꯁꯤꯗ ꯑꯗꯨꯝ ꯇꯧꯔꯦ ꯍꯧꯖꯤꯛꯁꯦ꯫ ꯕꯣꯔꯗꯔꯁꯤꯗꯁꯨ ꯈꯨꯠ ꯈꯔ ꯆꯪꯕ ꯂꯩ ꯑꯣꯏꯔꯒꯗꯤ ꯑꯗꯨꯝ ꯈꯔ ꯀꯨꯏꯌꯦꯕ꯫ ꯅꯨꯃꯤꯠ ꯌꯥꯝꯃꯕꯗ 20ꯅꯤ, ꯑꯗꯩ 10ꯅꯤꯗ ꯐꯪꯕꯁꯨ ꯂꯩꯌꯦꯕ ꯑꯗꯨꯝ꯫ ꯑꯗꯩꯗꯤ ꯂꯩ ꯈꯔ ꯂꯟꯅ ꯃꯆꯥ ꯃꯆꯥ ꯊꯥꯕꯗꯨꯅ ꯑꯗꯨꯝ ꯅꯨꯃꯤꯠ 5-6ꯅꯤꯗꯒ ꯐꯪꯕꯒꯁꯨ ꯌꯥꯎꯋꯦ꯫ ꯑꯗꯣ ꯍꯥꯏꯔꯤꯕꯁꯤ ꯃꯥꯏ ꯃꯥꯏ ꯗꯤꯖꯥꯏꯟꯗꯨꯒꯤ ꯃꯇꯨꯡ ꯄꯣꯜꯂꯦꯀꯣ꯫ ꯑꯗꯣ ꯏꯆꯦ, ꯅꯣꯡꯃꯇꯒꯗꯤ ꯊꯕꯛꯁꯦ, ꯏꯁꯥꯁꯨ ꯌꯨꯝ ꯄꯥꯟꯕꯤꯔꯕꯅꯤꯅ, ꯏꯆꯥꯁꯨ ꯂꯩꯔꯦ, ꯆꯤꯜꯂꯕ ꯇꯥꯂꯛꯁꯤꯗꯀꯣ, ꯁꯤꯒꯤ ꯁꯤꯟꯐꯝꯁꯤꯁꯨ ꯍꯣꯠꯅꯗꯕ ꯌꯥꯗꯦ꯫ ꯄꯨꯡ ꯀꯌꯥꯒꯗꯤ ꯑꯩꯈꯣꯏꯒꯤ ꯐꯤ ꯁꯥꯕꯒꯤ ꯀꯩꯅꯣꯁꯤ ꯑꯩꯈꯣꯏ ꯄꯤꯕꯤꯕ ꯉꯝꯕꯒꯦ? ꯄꯨꯡꯁꯦ ꯑꯉꯥꯡ ꯁ꯭ꯀꯨꯜ ꯆꯠꯈꯤꯕ ꯃꯇꯨꯡꯗꯩꯅꯀꯣ, ꯍꯜꯂꯛꯑꯝꯗꯥꯏꯕꯨꯛꯅꯦꯕ ꯁꯥꯗꯣꯏꯁꯦ꯫ ꯄꯨꯡ 5, 4-5ꯗꯤ ꯁꯨꯃꯥꯏꯅ ꯁꯥꯗꯧ ꯃꯥꯜꯂꯦ꯫ ꯅꯣꯡꯃꯒꯤ ꯄꯨꯡ 4-5꯫ ꯑꯗꯣ ꯑꯍꯤꯡ ꯊꯦꯡꯅꯒ ꯁꯥꯕꯒꯗꯤ ꯌꯥꯎꯕ꯭ꯔꯥ? ꯑꯩꯈꯣꯏꯒꯤ ꯃꯤꯒꯤ ꯑꯣꯔꯗꯔꯒ ꯂꯩꯔꯒꯗꯤ, ꯑꯗꯒꯤ ꯑꯌꯨꯛ ꯉꯟꯇꯥꯗꯒꯁꯨ ꯁꯥꯕ ꯌꯥꯎꯕ꯭ꯔꯥ? ꯀꯃꯥꯏ ꯀꯃꯥꯏ ꯇꯧꯏ? ꯌꯥꯎꯏ꯫ ꯅꯨꯡꯗꯥꯡꯁꯤ ꯊꯦꯡꯉꯕꯗ ꯄꯨꯡ 12ꯒ ꯇꯥꯕꯁꯨ ꯌꯥꯎꯏ꯫ ꯍꯦꯟꯕꯒꯁꯨ ꯌꯥꯎꯔꯤꯅꯤ꯫ ꯃꯤꯒꯤ ꯐꯤ ꯄꯤꯌꯣꯅ ꯍꯥꯏꯔꯛꯄꯗ ꯑꯩꯈꯣꯏꯒꯤ ꯄꯤ ꯉꯝꯅꯕ꯫ ꯑꯗꯩꯗꯤ ꯅꯣꯡꯉꯥꯜꯂꯝꯗꯥꯏ ꯄꯨꯡ 3ꯗꯒ ꯍꯧꯒꯠꯂꯒ ꯁꯥꯕꯁꯨ ꯌꯥꯎꯋꯦ꯫ ꯑꯗꯨꯅꯦ, ꯑꯩꯈꯣꯏꯒꯤ ꯃꯤꯒꯤ ꯑꯣꯔꯗꯔꯁꯦ ꯑꯩꯈꯣꯏꯒꯤ ꯄꯤꯗꯕꯁꯨ ꯌꯥꯄꯣꯟꯇꯦꯕ꯫ ꯃꯔꯨꯑꯣꯏꯅ ꯑꯩꯈꯣꯏꯒꯤ ꯃꯅꯤꯄꯨꯔꯗꯗꯤ ꯋꯦꯗꯤꯡ ꯁꯤꯖꯟꯒꯨꯝꯕ, ꯑꯗꯒꯤ ꯃꯥꯒꯤ ꯃꯥꯒꯤ ꯑꯩꯈꯣꯏ ꯁꯤꯖꯟ ꯂꯩꯖꯔꯤꯗꯅꯀꯣ, ꯐꯤꯁꯦ ꯁꯤꯠꯄꯒꯤ꯫ ꯑꯗꯣ ꯃꯇꯥꯡꯗꯨꯗꯗꯤ ꯃꯌꯥꯝꯒꯤ ꯗꯤꯃꯥꯟꯁꯤꯁꯨ ꯄꯤꯗ ꯌꯥꯄꯣꯟꯇꯦ꯫ ꯑꯗꯣ ꯏꯆꯦ, ꯑꯩꯈꯣꯏꯒꯤ ꯆꯍꯤ ꯆꯨꯞꯄꯁꯤꯗꯅꯦ ꯐꯤꯁꯦ ꯌꯥꯝꯅ ꯂꯩꯅꯕ ꯇꯥꯏꯃꯤꯡ ꯍꯥꯏꯒꯗ꯭ꯔꯥꯀꯣ, ꯂꯨꯍꯣꯡ ꯊꯥꯗ ꯅꯠꯇ꯭ꯔꯒ ꯑꯇꯣꯞ ꯑꯇꯣꯞꯄ ꯁꯤꯖꯟꯁꯦ ꯀꯃꯥꯏ ꯀꯃꯥꯏꯅ ꯇꯧꯋꯤ? ꯃꯤꯅ ꯌꯥꯝꯅ ꯑꯣꯔꯗꯔ ꯄꯤꯔꯛꯄꯁꯦ꯫ ꯑꯩꯈꯣꯏꯒꯤ ꯆꯥꯛꯀꯧꯕ ꯃꯇꯝ, ꯑꯗꯩꯗꯤ ꯂꯨꯍꯣꯡꯕꯒꯤ ꯃꯇꯝꯁꯦ, ꯁꯤ ꯌꯥꯝ ꯆꯠꯂꯤꯁꯦ ꯐꯤ꯫ ꯀꯌꯥꯃꯨꯛꯀꯗꯤ ꯆꯠꯄ ꯉꯝꯈꯒꯦ ꯏꯆꯦꯒꯤ ꯑꯦꯛꯁꯄꯤꯔꯤꯌꯦꯟꯁꯇ ꯃꯃꯥꯡꯗ? ꯑꯩꯒꯤ ꯑꯣꯏꯅꯗꯤ ꯐꯅꯦꯛ ꯐꯤꯗꯪꯗꯗ ꯑꯗꯨꯝ ꯐꯤ ꯆꯥꯛꯀꯧꯕ ꯃꯇꯝꯗ ꯐꯤ 5, 6, 10ꯃꯨꯛꯇꯤ ꯑꯗꯨꯝ ꯌꯣꯜꯂꯅꯦꯕ꯫ ꯌꯣꯜꯂꯦꯕꯀꯣ꯫ ꯑꯗꯩꯗꯤ ꯐꯅꯦꯛꯇꯗꯤ ꯐꯅꯌꯥꯝ ꯌꯣꯜꯂꯦ, ꯃꯨꯀꯥ ꯐꯅꯦꯛꯁꯦ꯫ ꯑꯗꯨꯒ ꯃꯔꯨꯑꯣꯏꯅ ꯑꯇꯩ ꯑꯇꯩ ꯁꯤꯖꯟꯗꯗꯤ ꯑꯗꯨꯝꯗꯤ ꯑꯣꯔꯗꯔꯗꯤ ꯑꯗꯨꯝ ꯂꯥꯛꯄ꯭ꯔꯥ? ꯑꯗꯩ ꯃꯨꯀꯥ ꯐꯅꯦꯛꯁꯦ, ꯃꯨꯀꯥ ꯐꯅꯦꯛꯁꯤꯗꯁꯨ ꯃꯈꯜ ꯑꯅꯤ ꯑꯍꯨꯝ ꯑꯗꯨꯝ ꯌꯣꯜꯂꯦ꯫ ꯀꯔꯤ ꯀꯔꯤ ꯃꯈꯜ ꯑꯣꯏꯕꯤꯔꯕꯅꯣ ꯃꯨꯀꯥ ꯐꯤꯁꯦ? ꯑꯩꯈꯣꯏꯒꯤ ꯀꯥꯕ꯭ꯔꯪꯒꯤ, ꯑꯗꯩꯗꯤ ꯀꯦꯌꯦꯒꯤ, ꯑꯗꯩꯗꯤ ꯑꯩꯈꯣꯏꯒꯤ ꯐꯩꯕꯥꯛ ꯂꯪ ꯀ ꯍꯥꯏꯕꯁꯦ꯫ ꯑꯩꯈꯣꯏ ꯂꯪꯁꯤꯗ ꯇꯣꯉꯥꯟꯅ ꯈꯥꯏꯕꯅꯦꯕꯀꯣ꯫ ꯑꯗꯩꯗꯤ ꯈꯨꯔꯈꯨꯜ ꯃꯨꯀꯥꯒꯤ, ꯑꯗꯩ ꯈꯨꯔꯈꯨꯜꯗꯁꯨ ꯃꯈꯜ, ꯈꯨꯔꯈꯨꯜ ꯑꯁꯦꯡꯕ, ꯑꯗꯩꯗꯤ ꯈꯨꯔꯈꯨꯜ ꯃꯅꯥꯎ ꯀꯩ ꯈꯥꯏꯗꯣꯛꯄꯁꯦ, ꯁꯨꯝꯕ ꯃꯈꯜꯁꯤꯡꯁꯤ ꯌꯣꯜꯂꯦ꯫ ꯑꯩ ꯏꯁꯥꯅ ꯁꯥꯖꯕꯁꯦ, ꯁꯤꯗꯩꯁꯤꯗ ꯑꯣꯔꯗꯔꯁꯤ ꯁꯨꯡꯂꯦꯞ ꯂꯦꯞꯇꯕꯤ, ꯁꯥꯕ ꯉꯝꯗꯕ ꯈꯛꯇ ꯉꯥꯏꯔꯦ꯫ ꯁꯥꯕ ꯉꯝꯗꯕ ꯈꯛꯇꯅꯦꯕ, ꯑꯣꯔꯗꯔꯗꯤ ꯄꯤꯌꯣ ꯑꯗꯨꯝ ꯍꯥꯏꯌꯦꯕ꯫ ꯑꯗꯨꯒ ꯃꯔꯨꯑꯣꯏꯅ ꯏꯆꯦ, ꯁꯥꯔꯤꯕ ꯐꯤꯁꯤꯡꯁꯦ ꯏꯆꯦ ꯁꯤꯒꯤ ꯌꯨꯝꯁꯦ ꯑꯗꯨꯝ ꯌꯣꯟꯕ꯭ꯔꯥ, ꯃꯥꯔꯀꯦꯠꯇ ꯄꯤꯔꯤꯔꯥ? ꯏꯆꯦꯅ ꯀꯃꯥꯏꯅ ꯇꯧꯗꯅ ꯀꯂꯦꯛꯁꯟꯁꯦ ꯀꯃꯥꯏꯅ ꯇꯧꯕꯤꯔꯤꯅꯣ, ꯃꯌꯥꯝꯗ ꯀꯃꯥꯏꯅ ꯌꯣꯜꯂꯤꯅꯣ, ꯍꯣꯜꯁꯦꯜꯗ ꯌꯣꯜꯂꯤꯔꯥ ꯍꯥꯏꯕꯗꯨꯁꯨ ꯈꯪꯖꯒꯦ꯫ ꯑꯩꯅ ꯌꯣꯜꯂꯤꯁꯦ ꯌꯨꯝꯁꯤꯗ ꯑꯩꯉꯣꯟꯗ ꯃꯤꯅ ꯑꯩꯈꯣꯏꯒꯤ ꯁꯤꯡꯉꯛꯄꯅ ꯑꯅꯝꯕ ꯑꯣꯏꯌꯦꯕ꯫ ꯀꯩꯊꯦꯜꯗ ꯆꯠꯂꯒ ꯌꯥꯝ ꯌꯣꯟꯗꯦ꯫ ꯑꯗꯩꯗꯤ ꯑꯩꯅ ꯑꯗꯨꯝ ꯀꯩꯅꯣ ꯊꯤꯟꯕꯤꯔꯨꯕꯁꯨ ꯌꯥꯎꯔꯦꯀꯣ꯫ ꯑꯗꯣ ꯑꯅꯝꯕꯅ ꯌꯨꯝꯗ ꯂꯥꯛꯑꯒ ꯂꯧꯕ꯫ ꯃꯥꯏ ꯄ꯭ꯔꯥꯏꯁꯁꯦ ꯀꯌꯥꯗꯒꯤ ꯍꯧꯔꯒ ꯀꯌꯥ ꯐꯥꯎꯕꯒꯗꯤ ꯂꯩꯒꯦ ꯖꯦꯅꯔꯦꯜꯂꯤ? ꯂꯨꯄꯥ 1000ꯗꯒꯤꯀꯣ, 1000ꯗꯒꯤ ꯍꯧꯖꯤꯛ ꯃꯇꯝꯒꯤ ꯑꯣꯏꯅ ꯐꯥꯎꯕ 1000ꯗꯒꯤꯅ 6000-7000 ꯐꯥꯎꯗꯤ ꯂꯩꯔꯕꯅꯤ꯫ ꯑꯗꯨꯒ ꯈꯔ ꯍꯦꯚꯤ ꯑꯣꯏꯅ, ꯍꯥꯏꯗꯤ ꯃꯥꯒꯤ ꯗꯤꯖꯥꯏꯟꯁꯤ ꯌꯥꯝ ꯄꯥꯝꯅꯀꯣ ꯁꯥꯟꯅꯕ ꯑꯣꯏꯗꯤ 10000ꯒ ꯀ꯭ꯔꯣꯁ ꯇꯧꯕ ꯑꯗꯨꯝ ꯌꯥꯎꯕ꯭ꯔꯥ, ꯃꯥꯒꯤ ꯂꯩꯔꯣꯡꯗꯨꯒꯤ ꯃꯇꯨꯡ ꯏꯟꯅ? ꯍꯣꯏ, ꯃꯁꯤ ꯁꯣꯔꯨꯝ ꯆꯪꯈ꯭ꯔꯒꯗꯤ 10 ꯍꯦꯜꯂꯦ꯫ ꯑꯗꯣ ꯑꯩꯈꯣꯏꯒꯤ ꯑꯣꯏꯅ ꯁꯥꯐꯝꯗꯒꯤ ꯑꯗꯨꯃꯥꯏꯅ ꯌꯣꯟꯕꯁꯤꯗꯗꯤ ꯂꯨꯄꯥ 6000ꯁꯦ, 6-7ꯁꯦ ꯁꯨꯃꯥꯏꯅ ꯑꯣꯏꯌꯦ꯫ ꯃꯔꯨꯑꯣꯏꯅ ꯍꯥꯏꯔꯤꯕ ꯁꯤꯟꯐꯝ ꯑꯁꯤꯅ ꯏꯆꯦꯗ ꯀꯌꯥꯃꯨꯛ ꯌꯥꯝꯅ ꯑꯩꯈꯣꯏꯒꯤ ꯏꯟꯀꯝ ꯍꯥꯏꯇꯥꯔꯦꯅꯦꯀꯣ, ꯑꯩꯈꯣꯏꯒꯤ ꯊꯕꯛ ꯐꯪꯗꯕꯒꯤ ꯁꯃꯁ꯭ꯌꯥꯁꯨ ꯃꯌꯥꯝ ꯑꯃ ꯂꯩꯔꯤꯕꯅꯤ꯫ ꯑꯗꯨꯅ ꯏꯆꯦꯅ ꯁꯨꯃꯥꯏꯅ ꯆꯣꯡꯊꯣꯛꯄꯤꯔꯒ ꯑꯩꯈꯣꯏꯒꯤ ꯃꯔꯥꯛ ꯇꯥꯏꯕꯤ ꯁꯥꯕꯒꯤ ꯂꯝꯁꯤꯗ ꯆꯪꯁꯤꯜꯂꯛꯏꯕꯁꯦ ꯏꯆꯦꯗ ꯀꯌꯥꯃꯨꯛ ꯌꯥꯝꯅ ꯀꯥꯟꯅꯕ ꯄꯤꯕꯒꯦ? ꯏꯆꯦꯗ ꯅꯨꯡꯒꯤ ꯑꯣꯏꯕ ꯀꯔꯤ ꯐꯥꯎꯕꯤ, ꯃꯌꯥꯝꯗ ꯀꯔꯤ ꯀꯔꯤ ꯍꯥꯏꯕꯤꯅꯤꯡꯉꯦ? ꯐꯤ ꯁꯥꯕꯁꯦ ꯑꯩ ꯑꯗꯨꯝ ꯉꯝꯃꯤꯈꯩ ꯁꯥꯎ, ꯃꯤꯌꯥꯝꯗꯁꯨ ꯑꯗꯨꯝ ꯁꯥꯎ ꯍꯥꯏꯅꯤꯡꯉꯦꯕꯀꯣ꯫ ꯌꯨꯝꯗꯁꯨ ꯂꯦꯡꯗꯅ ꯂꯩꯕꯀꯣ꯫ ꯑꯗꯨꯒ ꯐꯤꯁꯦ ꯁꯥꯕ ꯃꯇꯝꯗ ꯊꯥ ꯑꯃꯗ ꯂꯨꯄꯥ 10000, 10 ꯍꯦꯟꯕꯁꯨ ꯌꯥꯎꯔꯤꯕ ꯐꯪꯉꯤꯁꯦ꯫ ꯅꯨꯄꯤ ꯑꯃꯅ ꯑꯗꯨꯃꯥꯏꯅ ꯊꯣꯛꯂꯛꯑꯗꯤ ꯑꯗꯨꯝ ꯌꯥꯝꯅ ꯊꯣꯛꯑꯦꯀꯣ꯫ ꯑꯗꯨꯅ ꯃꯄꯥꯟ ꯊꯣꯛꯑꯒ ꯊꯕꯛ ꯁꯨꯕꯒꯤ ꯃꯍꯨꯠꯇ ꯂꯦꯡꯗꯅ ꯌꯨꯝꯗ ꯂꯩꯔꯒ ꯋꯥꯡꯈꯩ, ꯃꯔꯥꯛ ꯇꯥꯏꯕꯤ, ꯑꯗꯩꯗꯤ ꯔꯥꯅꯤ ꯐꯤ, ꯃꯨꯀꯥꯁꯦ, ꯁꯨꯝꯕꯁꯦ ꯁꯥꯕꯤꯌꯣꯅ ꯑꯩ ꯃꯌꯥꯝꯗ ꯍꯥꯏꯖꯅꯤꯡꯉꯤ꯫ ꯊꯕꯛ ꯐꯪꯗꯕꯁꯦ ꯑꯗꯨꯛꯀꯤ ꯃꯇꯤꯛ ꯂꯩꯔꯦ꯫ ꯑꯗꯨꯒ ꯇꯦꯂꯦꯟꯁꯨ ꯋꯥꯠꯄ ꯅꯠꯇꯦ꯫ ꯑꯗꯨꯒ ꯍꯧꯖꯤꯛꯇꯤ ꯍꯦꯟꯂꯨꯝꯁꯤ ꯑꯩꯈꯣꯏꯒꯤ ꯄ꯭ꯔꯃꯣꯠ ꯇꯧꯕꯁꯦ ꯌꯥꯝ ꯀꯟꯅ ꯆꯠꯅꯔꯤ꯫ ꯑꯗꯨꯒ ꯂꯣꯏꯅ ꯂꯣꯏꯅꯅ ꯃꯄꯥꯟ ꯂꯝꯒꯤ ꯃꯤꯔꯝꯅꯁꯨ ꯌꯥꯝ ꯇꯣꯏꯅ ꯄꯥꯝꯅꯔꯤꯕ ꯑꯩꯈꯣꯏꯒꯤ ꯐꯤꯖꯣꯜꯁꯤꯡꯁꯦꯀꯣ꯫ ꯑꯗꯨꯅ ꯌꯨꯝ ꯌꯨꯝꯗ ꯂꯩꯔꯤꯕ ꯏꯆꯦ ꯏꯅꯦꯁꯤꯡꯁꯤꯅ ꯑꯃꯃꯝꯒꯤ ꯑꯣꯏꯕ ꯃꯥꯏ ꯃꯥꯏꯒꯤ ꯌꯨꯝꯗ ꯁꯨꯝ ꯂꯩꯔꯒ ꯍꯥꯏꯇꯥꯔꯦ, ꯃꯤꯒꯤ ꯊꯕꯛ ꯇꯧꯕ ꯍꯥꯏꯁꯦ ꯇꯁꯦꯡꯅ ꯍꯥꯏꯔꯒ ꯃꯥꯏ ꯇꯥꯏꯃꯤꯡ ꯑꯃꯁꯨ ꯂꯩꯗꯣꯏꯅꯦꯕ꯫ ꯁꯤꯗꯤ ꯏꯁꯥꯅ ꯁꯪꯖꯕ ꯇꯥꯏꯃꯤꯡꯗ ꯁꯥꯕ ꯃꯇꯝꯗ ꯌꯥꯝꯅ ꯑꯩꯒꯤ ꯀꯣꯝꯕ ꯇꯥꯏꯃꯤꯡꯗꯣ ꯌꯦꯡꯉꯒ ꯁꯥꯒꯗꯣꯔꯤꯕꯅꯤꯀꯣ꯫ ꯌꯥꯝ ꯅꯨꯡꯉꯥꯏꯖꯩ ꯏꯆꯦ꯫ ꯑꯗꯣ ꯇꯨꯡꯗ ꯃꯈꯥ ꯇꯥꯔꯛꯄ ꯑꯩꯈꯣꯏ ꯍꯥꯏꯔꯤꯕ ꯐꯤꯁꯤꯒꯤꯀꯣ ꯁꯤꯟꯐꯝꯁꯨ ꯆꯪꯁꯤꯟꯕꯤꯔꯦ, ꯀꯔꯤ ꯀꯔꯤ ꯇꯧꯕꯤꯒꯦ ꯀꯥꯏꯅꯒꯗꯤ ꯈꯟꯕꯤꯕ ꯂꯩ, ꯇꯨꯡꯒꯤ ꯑꯁꯥ ꯍꯥꯏꯇꯥꯔꯦꯀꯣ? ꯑꯩꯅ ꯍꯧꯖꯤꯛ, ꯑꯩꯅ ꯐꯤ ꯈꯔ ꯈꯔ ꯃꯤꯉꯣꯟꯗ ꯊꯥꯗꯕ ꯍꯧꯔꯛꯏꯁꯦ, ꯑꯩꯅ ꯐꯤꯁꯦ ꯌꯥꯝ, ꯁꯅꯥ ꯐꯤ ꯑꯅ ꯑꯃ ꯑꯩꯅ ꯂꯤꯡꯈꯠꯂꯒ ꯆꯥꯎꯅ ꯏꯌꯣꯡꯁꯨ, ꯑꯩꯅ ꯍꯧꯖꯤꯛ ꯏꯌꯣꯡ ꯄꯟꯖꯕꯗꯣ, ꯑꯗꯨꯃꯥꯏꯅ ꯃꯤꯁꯨ ꯈꯔ ꯀꯧꯔꯒ ꯊꯝꯃꯦꯗꯅ ꯑꯩꯒꯤ ꯑꯣꯏꯅ꯫ ꯑꯗꯨꯒ ꯗꯨꯀꯥꯟꯒꯨꯝꯕꯁꯦ ꯌꯥꯝ ꯆꯥꯎꯅ ꯍꯥꯡꯗꯣꯛꯀꯦꯅ ꯈꯜꯂꯦꯕ꯫ ꯑꯗꯨꯗ ꯑꯩꯅ ꯑꯩꯈꯣꯏꯒꯤ ꯅꯥꯠꯀꯤ ꯑꯣꯏꯕ ꯃꯌꯦꯛꯁꯦ, ꯑꯩꯈꯣꯏꯒꯤ ꯊꯥꯏꯅꯒꯤ ꯑꯣꯏꯕ ꯃꯌꯦꯛꯀꯨꯝꯕ꯫ ꯊꯥꯏꯅꯒꯤ ꯑꯣꯏꯕꯁꯦ ꯄꯨꯊꯣꯛꯀꯦ꯫ ꯑꯗꯩꯗꯤ ꯀꯣꯛ ꯁꯝ ꯂꯥꯏ ꯃꯤꯠꯀꯥꯁꯦ ꯑꯩ ꯃꯃꯥꯡꯗꯁꯨ ꯄꯨꯊꯣꯛꯈ꯭ꯔꯦꯕ, ꯁꯥꯈ꯭ꯔꯦꯕ ꯑꯩꯁꯨ꯫ ꯍꯣꯏ, ꯍꯣꯏ, ꯍꯣꯏ꯫ ꯍꯥꯏꯔꯤꯕ ꯃꯌꯦꯛꯁꯦ ꯏꯆꯦꯅ ꯁꯥꯕꯤꯈ꯭ꯔꯦꯕ꯫ ꯁꯥꯔꯦꯕ꯫ ꯑꯗꯩ ꯁꯨꯝꯕ ꯁꯥꯍꯟꯒꯦ꯫ ꯑꯗꯩꯗꯤ ꯈꯝꯕ ꯊꯣꯏꯕꯤꯒꯤ ꯃꯤꯗ ꯑꯣꯏꯔꯒ ꯈꯝꯕ ꯊꯣꯏꯕꯤꯒꯁꯦ ꯌꯦꯛꯑꯒ ꯁꯥꯕ, ꯁꯨꯝꯕꯁꯦ ꯄꯨꯊꯣꯛꯀꯦꯅ ꯈꯜꯂꯦꯕ ꯑꯩꯅ꯫ ꯑꯗꯨꯅ ꯑꯩꯒꯤ ꯑꯣꯏꯕ ꯍꯥꯏꯕꯁꯤꯃ ꯊꯝꯗꯕ ꯌꯥꯗꯦ ꯍꯥꯏꯕ꯫ ꯑꯩꯒꯤ ꯏꯅꯥꯛꯇꯀꯣ ꯃꯤ ꯈꯔ ꯀꯧꯔꯒ ꯑꯗꯨꯃꯥꯏꯅ ꯂꯤꯡꯈꯠꯀꯦꯅ ꯈꯜꯂꯤ꯫ ꯍꯥꯏꯕꯗꯤ ꯍꯥꯏꯔꯤꯕ ꯐꯤ ꯁꯥꯕꯁꯤꯗꯗꯤ ꯗꯤꯃꯥꯟꯁꯦ ꯌꯥꯝꯃꯤ, ꯑꯗꯨꯒ ꯌꯥꯝ ꯀꯨꯏꯅ ꯆꯪꯕ ꯃꯇꯝꯁꯨ ꯑꯣꯏꯕꯅꯤꯅ ꯏꯆꯦꯅ ꯇꯥꯛꯄꯤꯔꯒ, ꯏꯆꯦꯒꯤ ꯃꯈꯥꯗ ꯍꯥꯏꯇꯥꯔꯦꯅꯦꯀꯣ, ꯑꯩꯈꯣꯏ ꯁꯥꯇ꯭ꯔ ꯈꯔ ꯑꯣꯏꯔꯁꯨꯀꯣ, ꯇꯥꯛꯄꯤ ꯇꯝꯕꯤꯔꯒ ꯇꯨꯡ ꯀꯣꯏꯅ ꯄꯥꯛ ꯆꯥꯎꯅ ꯍꯥꯏꯇꯥꯔꯦꯅꯦ, ꯁꯤꯟꯐꯝ ꯑꯁꯤꯗ ꯆꯪꯁꯤꯟꯒꯦꯅ ꯍꯥꯏꯕꯤꯔꯤꯀꯣ, ꯊꯝꯕꯤꯔꯤ꯫ ꯑꯗꯣ ꯃꯔꯨꯑꯣꯏꯅ ꯏꯆꯦꯅ ꯁꯥꯕꯤꯔꯤꯕ ꯗꯤꯖꯥꯏꯟꯁꯤꯡꯁꯦ ꯑꯩꯈꯣꯏꯒꯤ ꯃꯃꯤꯡ ꯈꯔ ꯄꯟꯕꯤꯌꯨꯅꯦ, ꯀꯔꯤ ꯀꯔꯤꯒꯗꯤ ꯂꯩ ꯑꯩꯈꯣꯏꯅ ꯈꯪꯕꯗ ꯀꯥꯟꯅꯒꯗꯕꯀꯣ, ꯃꯌꯦꯛ ꯑꯣꯏꯔꯣ ꯅꯠꯇ꯭ꯔꯒ ꯉꯁꯥꯏꯒꯤ ꯐꯤꯒꯤ ꯃꯃꯤꯡ ꯑꯣꯏꯔꯣ, ꯗꯤꯖꯥꯏꯟꯒꯤ ꯃꯃꯤꯡ ꯑꯣꯏꯔꯣ, ꯑꯩꯈꯣꯏꯅ ꯈꯪꯗꯕ ꯍꯥꯏꯇꯥꯔꯦ, ꯑꯗꯨꯒꯨꯝꯕꯁꯨ ꯈꯤꯇꯪ ꯊꯝꯕꯤꯌꯨꯅꯦ꯫ ꯑꯩꯁꯤ ꯃꯨꯀꯥ ꯔꯥꯅꯤꯁꯦ, ꯁꯤꯗꯩꯁꯤꯗ ꯍꯧꯖꯤꯛ ꯑꯩꯅ ꯍꯧꯖꯤꯛ ꯍꯥꯏꯈ꯭ꯔꯦ, ꯀꯣꯛ ꯁꯝ ꯂꯥꯏ ꯃꯤꯠ ꯄꯨꯊꯣꯛꯈ꯭ꯔꯦꯀꯣ꯫ ꯑꯗꯩꯗꯤ ꯑꯉꯣꯝ ꯃꯌꯦꯛ, ꯑꯗꯩꯗꯤ ꯂꯝꯗꯥꯡ ꯈꯨꯂꯛꯁꯤꯅ ꯈꯤꯠ ꯅꯝꯅ ꯁꯥꯏꯕ ꯑꯩꯅ ꯁꯥꯕꯁꯦ꯫ ꯂꯝꯗꯥꯡ ꯈꯨꯂꯛꯁꯦ꯫ ꯂꯝꯗꯥꯡ ꯈꯨꯂꯛꯁꯦ꯫ ꯑꯗꯩꯗꯤ ꯑꯗꯨꯒꯤ ꯃꯇꯨꯡꯗ ꯑꯩꯅ ꯑꯉꯣꯝ ꯃꯌꯦꯛ ꯁꯥꯏ꯫ ꯑꯗꯩꯗꯤ ꯄꯣꯠꯂꯣꯏ ꯐꯤꯕꯥꯟ ꯁꯥꯈ꯭ꯔꯦ꯫ ꯑꯗꯨꯒ ꯑꯇꯣꯞꯄ ꯅꯤꯉꯝ ꯁꯝꯖꯤ ꯀꯥꯏꯅꯁꯨ ꯁꯥꯔꯦꯀꯣ꯫ ꯑꯗꯩ ꯑꯇꯣꯞꯄ ꯑꯩꯈꯣꯏꯒꯤ ꯑꯩꯅ ꯍꯧꯖꯤꯛ ꯃꯤꯅ ꯄꯨꯊꯣꯛꯇ꯭ꯔꯤꯕ ꯍꯧꯖꯤꯛ ꯈꯝꯕ ꯊꯣꯏꯕꯤꯒꯤꯀꯥꯁꯦ ꯁꯤ ꯄꯨꯊꯣꯛꯆꯒꯦꯅ ꯈꯜꯂꯤ꯫ ꯂꯪꯒ ꯈꯔꯒ ꯇꯠꯂꯛꯑꯕ, ꯑꯗꯩꯗꯤ ꯈꯔ ꯋꯥꯔꯛꯄ ꯍꯥꯏꯇꯥꯔꯦꯅꯦ꯫ ꯑꯗꯨꯗ ꯑꯩꯈꯣꯏꯒꯤ ꯂꯪꯁꯤꯅꯒ ꯇꯠꯇꯅꯒ ꯁꯥꯔꯛꯑꯒꯗꯤ ꯋꯥꯕ ꯈꯪꯗꯕ꯫ ꯍꯥꯏꯗꯤ ꯈꯤꯇꯪ ꯂꯪꯒ ꯇꯠꯁꯜꯂꯛꯑꯕ ꯍꯛꯆꯥꯡꯁꯦ ꯄꯨꯡꯋꯥꯗ ꯋꯥꯁꯜꯂꯒꯅꯦ ꯌꯥꯝ ꯁꯥꯎꯅꯤꯡꯕ ꯅꯨꯡꯉꯥꯏꯇꯕꯒꯁꯨ ꯑꯗꯨꯝ ꯊꯣꯛꯑꯦꯕ꯫ ꯑꯗꯒꯤ ꯑꯩꯈꯣꯏꯒꯤ ꯁꯤꯖꯟ ꯃꯇꯝꯗꯒ ꯃꯤꯅꯒ ꯐꯤꯒꯁꯦ ꯌꯥꯝ ꯁꯤꯠꯈꯤꯕꯁꯦꯀꯣ꯫ ꯅꯨꯡꯉꯥꯏ ꯌꯥꯝꯅ꯫ ꯑꯩ ꯆꯥꯛꯀꯧꯕ ꯃꯇꯝꯒꯁꯤꯗꯤ ꯇꯨꯝꯒ ꯇꯨꯝꯅꯤꯡꯗꯦ ꯍꯥꯏ꯫ ꯐꯤ ꯁꯥꯅꯤꯡꯕꯒꯤ ꯀꯩꯅꯣꯁꯤꯅꯀꯣ꯫ ꯃꯤꯒꯤ ꯑꯣꯔꯗꯔ ꯃꯌꯥꯝꯁꯦ ꯄꯤꯅꯕ ꯍꯣꯠꯅꯕꯗ ꯑꯩꯈꯣꯏꯒꯤ ꯄꯤꯍꯧꯔꯒꯅ ꯍꯦꯟꯅ ꯅꯨꯡꯉꯥꯏꯗꯅ, ꯄꯤꯍꯧꯗ꯭ꯔꯗꯤ ꯅꯨꯡꯉꯥꯏꯇꯦ꯫ ꯄꯥꯛ ꯐꯪꯗꯕ ꯃꯥꯒꯤ ꯂꯪ ꯃꯈꯜꯁꯦ꯫ ꯑꯗꯨꯅ ꯊꯣꯛꯂꯛꯄꯗꯁꯨ ꯂꯪꯁꯦ ꯃꯃꯜ ꯌꯥꯝ ꯇꯥꯡꯉꯦ, 18,000 ꯄꯤ ꯀꯦꯖꯤꯗ꯫ ꯑꯗꯨꯒ ꯃꯤꯅꯁꯨ ꯇꯥꯡꯉꯕꯅꯤꯅ ꯌꯥꯝꯅꯁꯨ ꯂꯩꯕꯁꯨ ꯉꯝꯗ꯭ꯔꯦ꯫ ꯑꯗꯩꯗꯤ ꯇꯥꯡꯅ ꯌꯣꯟꯗ꯭ꯔꯦ, ꯂꯪꯁꯦ ꯐꯪꯗꯕꯅꯤꯅ ꯀꯣ꯫ ꯑꯗꯨꯅ ꯃꯥꯒꯤ ꯁꯤ ꯃꯈꯜꯁꯦ ꯌꯥꯝꯅ ꯐꯖꯕ, ꯃꯌꯥꯝꯗꯒꯤ ꯇꯣꯉꯥꯟ ꯇꯥꯕꯒꯤ ꯄꯣꯠꯇꯣ ꯑꯣꯏꯔꯦ ꯁꯤꯅ꯫ ꯑꯩꯈꯣꯏ ꯗꯤꯃꯥꯟꯁꯨ ꯈꯔ ꯌꯥꯝ ꯀꯨꯡꯅ ꯐꯪꯗꯦꯕꯀꯣ, ꯇꯥꯡꯕꯅ ꯃꯔꯝ ꯑꯣꯏꯔꯒ꯫ ꯑꯗꯨꯗꯤ ꯍꯥꯏꯔꯤꯕ ꯐꯤ ꯃꯈꯜꯁꯤ ꯏꯆꯦ, ꯃꯤꯅ ꯗꯤꯃꯥꯟ ꯇꯧꯔꯒ ꯈꯛꯇꯪ ꯁꯥꯕ꯭ꯔꯥ, ꯀꯃꯥꯏꯅ ꯇꯧꯋꯦ? ꯁꯤꯗꯤ ꯃꯤꯅ ꯗꯤꯃꯥꯟ ꯇꯧꯔ ꯁꯥꯕꯤꯌꯣ ꯍꯥꯏꯔꯀꯥꯟꯗ ꯁꯥꯕ ꯅꯠꯇꯗꯤ ꯄꯪꯁꯥꯗ ꯁꯥꯗ꯭ꯔꯦ꯫ ꯑꯩꯈꯣꯏꯒꯤ ꯋꯥꯡꯈꯩ ꯐꯤ ꯁꯥꯕꯒꯤ ꯁꯤꯟꯐꯝꯁꯤꯒꯤ ꯃꯇꯥꯡꯗ ꯑꯩꯈꯣꯏꯅ ꯇꯣꯉꯥꯟ ꯇꯣꯉꯥꯟꯕ ꯀꯥꯟꯅꯔꯕ ꯋꯥꯐꯝ ꯃꯌꯥꯝ ꯑꯃ ꯏꯆꯦꯅ ꯊꯝꯕꯤꯕ, ꯂꯣꯏꯅ ꯂꯣꯏꯅꯅ ꯚ꯭ꯌꯨꯋꯔꯁꯇ ꯑꯩꯈꯣꯏ ꯀꯥꯟꯅꯒꯗꯕ ꯋꯥꯐꯝ ꯃꯌꯥꯝ ꯑꯃꯁꯨ ꯊꯝꯕꯤꯔꯦ꯫ ꯏꯆꯦꯒꯤ ꯄꯔꯁꯅꯦꯜ ꯋꯥꯔꯤ ꯃꯌꯥꯝ ꯑꯃꯁꯨ ꯁꯤꯌꯔ ꯇꯧꯕꯤꯔꯦꯀꯣ꯫ ꯑꯗꯨ ꯃꯔꯨꯑꯣꯏꯅ ꯋꯥꯡꯈꯩ ꯐꯤ ꯁꯥꯕꯒꯤ ꯂꯝꯁꯤꯗ ꯆꯪꯁꯤꯟꯒꯦ ꯍꯥꯏꯅ ꯈꯟꯕ ꯀꯌꯥ ꯑꯃꯁꯨ ꯂꯩꯔꯝꯒꯅꯤ꯫ ꯃꯈꯣꯏꯗꯁꯨ ꯑꯩꯈꯣꯏꯒꯤ ꯄꯨꯛꯅꯤꯡ ꯊꯧꯒꯠꯄꯤꯕ ꯑꯣꯏꯅ ꯉꯁꯤꯒꯤ ꯑꯦꯄꯤꯁꯣꯗꯁꯤꯅ ꯁꯣꯏꯗꯅ ꯀꯥꯟꯅꯕ ꯐꯪꯒꯅꯤ ꯍꯥꯏꯕ ꯑꯩꯍꯥꯛꯅꯁꯨ ꯊꯥꯖꯩ꯫ ꯑꯗꯨꯒ ꯏꯆꯦꯅ ꯉꯁꯥꯏ ꯊꯝꯕꯤꯈꯤꯕꯗ, ꯏꯆꯦꯒꯤ ꯇꯨꯡ ꯀꯣꯏꯅ ꯍꯥꯏꯇꯥꯔꯦ, ꯑꯩꯈꯣꯏꯒꯤ ꯋꯥꯡꯈꯩ ꯐꯤ ꯁꯥꯕꯁꯤ ꯑꯩꯈꯣꯏꯒꯤ ꯄꯥꯛ ꯆꯥꯎꯅ ꯑꯩꯈꯣꯏ ꯁꯟꯗꯣꯛꯄ ꯌꯥꯅꯅꯕꯀꯣ, ꯃꯤ ꯈꯔ ꯊꯝꯃꯒ ꯏꯆꯦꯒꯤ ꯃꯈꯥꯗ ꯊꯝꯕ ꯉꯝꯕ, ꯑꯗꯩ ꯁꯣꯔꯨꯝ ꯍꯥꯡꯕ ꯉꯝꯕ ꯀꯥꯏꯅ ꯏꯆꯦꯅ ꯉꯁꯥꯏꯅ ꯊꯝꯕꯤꯈꯤꯕ ꯋꯥꯐꯝꯗꯣ ꯁꯨꯡꯁꯣꯏ ꯁꯣꯏꯗꯅꯀꯣ ꯏꯆꯦ ꯁꯤ ꯃꯥꯏ ꯄꯥꯛꯄ ꯐꯤꯁꯥꯕꯤ ꯑꯃ ꯋꯤꯠ ꯅꯦꯁꯅꯦꯜ ꯑꯦꯋꯥꯔꯗꯤꯒ ꯐꯪꯕ ꯑꯣꯏꯔꯁꯅꯨ ꯍꯥꯏꯅ ꯑꯩꯈꯣꯏꯒꯤ from the team of Life and Style ꯏꯆꯦꯕꯨ ꯑꯩꯈꯣꯏꯒꯤ ꯕꯦꯁ ꯋꯤꯁꯦꯁ ꯄꯤꯖꯔꯤ꯫ ꯑꯗꯨꯒ ꯏꯂꯣꯏ ꯂꯣꯏꯁꯤꯜꯂꯛꯄꯗ, thank you so much for joining us, for being a part of our episode. Episode ꯑꯁꯤꯒꯤ ꯁꯔꯨꯛ ꯌꯥꯕꯤꯕꯒꯤꯗꯃꯛꯇ ꯏꯆꯦꯕꯨ ꯉꯝꯈꯩ ꯂꯩꯇꯅ ꯊꯥꯒꯠꯆꯔꯤ꯫ ꯑꯩꯅꯁꯨ ꯇꯥꯏꯝꯁ ꯑꯣꯐ ꯃꯅꯤꯄꯨꯔꯕꯨ ꯊꯥꯒꯠꯆꯔꯤ꯫ ꯉꯁꯤꯒꯤ ꯑꯣꯏꯅ ꯑꯩꯈꯣꯏꯒꯤ ꯑꯦꯄꯤꯁꯣꯗ ꯑꯁꯤꯗ ꯃꯌꯥꯝꯗ ꯈꯨꯗꯣꯜ ꯇꯝꯖꯈ꯭ꯔꯦ ꯑꯩꯈꯣꯏꯒꯤ ꯋꯥꯡꯈꯩ ꯐꯤ ꯁꯥꯕꯤ ꯏꯆꯦ, ꯃꯤꯡ ꯑꯣꯏꯅ ꯄꯟꯖꯔꯕꯗ ꯏꯀꯥꯏ ꯈꯨꯝꯅꯖꯔꯤꯕ ꯏꯆꯦ ꯁꯅꯥ ꯏꯕꯦꯝꯃ꯫ ꯃꯊꯪꯒꯤ ꯑꯦꯄꯤꯁꯣꯗꯇꯁꯨ ꯑꯩꯈꯣꯏ ꯇꯣꯉꯥꯟ ꯇꯣꯉꯥꯟꯕ ꯏꯟꯇꯔꯦꯁꯇꯤꯡ ꯑꯣꯏꯕ, ꯑꯦꯟꯇꯔꯇꯦꯟꯅꯤꯡ ꯑꯣꯏꯕ ꯄ꯭ꯔꯣꯒ꯭ꯔꯥꯝ ꯁꯨꯡꯁꯣꯏ ꯁꯣꯏꯗꯅ ꯃꯌꯥꯝꯒꯤꯗꯃꯛ ꯄꯨꯔꯒ ꯂꯥꯛꯆꯒꯦ꯫ ꯉꯁꯤꯒꯤ ꯑꯣꯏꯅꯗꯤ ꯃꯌꯥꯝꯗꯒꯤ ꯀꯥꯏꯅꯅꯕ ꯌꯥꯊꯪ ꯅꯤꯖꯔꯤ꯫ Thank you so much for joining us. Till then, take care and bye bye.